ꯍꯧꯒꯠꯂꯛꯂꯤꯕ ꯂꯩꯁꯥꯕꯤ ꯃꯆꯥꯁꯤꯡꯗꯒꯤ ꯀ꯭ꯂꯕ ꯑꯃ ꯑꯣꯏꯔꯤꯕ ꯅꯤꯉꯣꯜ ꯀ꯭ꯂꯕ ꯑꯁꯤꯒꯤ 2025ꯗꯒꯤ 28 ꯐꯥꯎꯕꯒꯤ ꯅꯧꯅ ꯊꯧ ꯄꯨꯒꯗꯕ ꯊꯧꯃꯤꯁꯤꯡ ꯈꯟꯕꯒꯤ ꯀ꯭ꯂꯕ ꯑꯁꯤꯒꯤ ꯑꯣꯏꯕ ꯖꯦꯅꯔꯦꯜ ꯕꯣꯗꯤ ꯃꯤꯇꯤꯡ ꯑꯃ Federation of Civil Society Organisation, ꯐꯣꯛꯁꯀꯤ assistant secretary organisation ꯑꯣꯏꯔꯤꯕ ꯁꯤꯟꯊꯥꯉꯝꯕ ꯂꯥꯏꯁ꯭ꯔꯝ ꯌꯥꯎꯅ ꯄꯥꯡꯊꯣꯛꯈ꯭ꯔꯦ꯫ ꯃꯤꯐꯝ ꯑꯗꯨꯗ ꯃꯣꯠ ꯑꯃꯠꯇ ꯑꯣꯏꯅ ꯌꯥꯅꯗꯨꯅ ꯅꯧꯅ ꯊꯧ ꯄꯨꯒꯗꯕꯁꯤꯡ ꯈꯜꯂꯕ ꯃꯇꯨꯡ, ꯀ꯭ꯂꯕ ꯑꯁꯤꯒꯤ ꯅꯧꯖꯔꯤꯕꯤ ꯆꯍꯤ ꯅꯨꯄꯤꯃꯆꯥꯁꯤꯡ ꯑꯁꯤꯅ ꯂꯝꯗꯝ ꯑꯁꯤꯒꯤ ꯌꯥꯏꯐꯅꯕ ꯊꯕꯛ ꯊꯧꯔꯝ ꯀꯌꯥ ꯍꯦꯟꯅ ꯂꯨꯞ ꯑꯁꯤꯒꯤ ꯆꯠꯅ ꯄꯊꯥꯞ ꯉꯥꯛꯅ ꯄꯥꯡꯊꯣꯛꯆꯒꯅꯤ ꯍꯥꯏꯅ ꯍꯩꯔꯣꯛ ꯄꯥꯔꯠ 1ꯗ ꯂꯩꯕ ꯏꯀꯣꯞ ꯅꯤꯡꯊꯧꯒꯤ ꯂꯥꯏꯕꯨꯡꯗ ꯐꯣꯛꯁꯀꯤ ꯑꯦꯁꯤꯁꯇꯦꯟ ꯁꯦꯀ꯭ꯔꯦꯇꯔꯤ ꯑꯣꯔꯒꯅꯥꯏꯖꯦꯁꯟꯅ ꯋꯥꯁꯛ ꯆꯦꯔꯣꯜ ꯄꯥꯊꯣꯛꯇꯨꯅ ꯅꯧꯅ ꯈꯜꯂꯕ ꯊꯧꯃꯤꯁꯤꯡ ꯑꯗꯨ ꯊꯕꯛ ꯄꯨꯕ ꯍꯧꯅꯕ ꯋꯥꯁꯛ ꯂꯧꯈꯤ꯫ ꯅꯤꯉꯣꯜ ꯀ꯭ꯂꯕ ꯑꯁꯤ ꯃꯌꯥꯏ ꯀꯥꯕ ꯅꯤꯁꯥꯒꯤ ꯏꯄꯥꯛꯇꯒꯤ ꯂꯝꯗꯝ ꯑꯁꯤ ꯀꯟꯅꯕ ꯅꯨꯄꯤꯁꯤꯡꯒꯤ ꯃꯍꯩ ꯃꯁꯤꯡ ꯃꯄꯨꯡ ꯐꯥꯅ ꯍꯩꯍꯟꯕ, ꯅꯨꯄꯤꯁꯤꯡꯗ ꯃꯤꯑꯣꯠ ꯃꯤꯅꯩ ꯆꯠꯊꯕ ꯍꯟꯊꯍꯟꯗꯨꯅ ꯃꯁꯥ ꯐꯅ ꯂꯩꯍꯟꯅꯕ ꯑꯃꯗꯤ ꯅꯨꯄꯤꯁꯤꯡ ꯂꯩꯉꯥꯛꯂꯣꯟꯗ, ꯈꯨꯟꯅꯥꯏꯂꯣꯟꯗ ꯂꯣꯏꯅꯅ ꯁꯦꯟꯃꯤꯠꯂꯣꯟꯗ ꯈꯨꯟꯅꯥꯏ ꯑꯁꯤꯗ ꯑꯆꯧꯕ ꯐꯤꯗꯥ ꯑꯃ ꯀꯟꯕ ꯉꯝꯖꯅꯕ 2018ꯗ ꯍꯩꯔꯣꯛꯇ ꯁꯥꯐꯣꯡꯈꯤꯕꯅꯤ꯫ ꯉꯁꯤꯒꯤ ꯅꯧꯅ ꯊꯧ ꯄꯨꯅꯕ ꯈꯜꯂꯕꯁꯤꯡ ꯑꯗꯨꯗꯤ ꯂꯥꯏꯁ꯭ꯔꯝ ꯕꯦꯝꯕꯤꯅꯥ ꯄ꯭ꯔꯁꯤꯗꯦꯟꯠ, ꯈꯨꯟꯗ꯭ꯔꯥꯛꯄꯝ ꯄꯨꯖꯥ ꯚꯥꯏꯁ ꯄ꯭ꯔꯁꯤꯗꯦꯟꯠ, ꯃꯣꯏꯔꯥꯡꯊꯦꯝ ꯄ꯭ꯔꯃꯦꯁꯣꯔꯤ ꯚꯥꯏꯁ ꯄ꯭ꯔꯁꯤꯗꯦꯟꯠ, ꯃꯣꯏꯔꯥꯡꯊꯦꯝ ꯏꯅꯨꯡꯉꯥꯟꯕꯤ ꯆꯅꯨ ꯁꯦꯀ꯭ꯔꯦꯇꯔꯤ ꯖꯦꯅꯔꯦꯜ, ꯍꯩꯒ꯭ꯔꯨꯖꯝ ꯗꯦꯕꯤꯀꯥ ꯖꯣꯏꯟꯠ ꯁꯦꯀ꯭ꯔꯦꯇꯔꯤ, ꯂꯥꯏꯁ꯭ꯔꯝ ꯇꯔꯨ ꯁꯦꯀ꯭ꯔꯦꯇꯔꯤ ꯐꯥꯏꯅꯥꯟꯁ, ꯃꯣꯏꯔꯥꯡꯊꯦꯝ ꯄꯅꯤꯁꯣꯔꯤ ꯁꯦꯀ꯭ꯔꯦꯇꯔꯤ ꯄꯕ꯭ꯂꯤꯁꯤꯇꯤ, ꯈꯨꯟꯗ꯭ꯔꯥꯛꯄꯝ ꯗꯥꯏꯅꯥ ꯁꯦꯀ꯭ꯔꯦꯇꯔꯤ ꯑꯣꯔꯒꯅꯥꯏꯖꯦꯁꯟ, ꯂꯥꯏꯁ꯭ꯔꯝ Yaiphabi secretary health and education, Laishram Linthoi assistant organisation secretary, Thokchom Lamnganbi assistant finance secretary, Ningthoujam Priyanka assistant health and education secretary, Khangembam Sanjana assistant publicity secretary, Laishram Chaoba executive member ꯑꯃꯗꯤ ꯂꯥꯏꯁ꯭ꯔꯝ ꯔꯁꯤꯌꯥ ꯑꯦꯛꯖꯤꯀ꯭ꯌꯨꯇꯤꯚ ꯃꯦꯝꯕꯔꯅꯤ꯫